ꯇꯧꯕ ꯅꯤꯡꯁꯤꯡ꯫ ꯑꯩꯁꯨ ꯑꯃꯅꯤ ꯀꯩꯅꯕꯨ ꯂꯣꯜꯂꯨꯒꯦ, ꯈꯧꯔꯥꯡꯅ ꯉꯥꯏꯔꯤ ꯑꯩ꯫ ꯈꯣꯟꯖꯦꯜ ꯊꯣꯛꯅ ꯍꯥꯏꯖꯧ, ꯅꯨꯡꯁꯤ ꯍꯥꯟꯅ ꯍꯥꯏꯖꯧ, ꯅꯃꯥꯏꯗꯣ ꯁꯣꯜꯂꯨ, ꯏꯀꯥꯏꯕ ꯊꯥꯗꯣꯛꯂꯣ, ꯋꯥꯅ ꯉꯥꯏꯖꯃꯟ ꯑꯩꯕꯨ ꯐꯪꯍꯟꯕꯤꯌꯨ, ꯑꯔꯦꯝꯕꯗ ꯅꯪ ꯇꯛꯁꯤ ꯁꯣꯟꯖꯅꯤ ꯈꯟꯊꯔꯣ, ꯅꯪꯕꯨ ꯈꯜꯍꯧꯔꯣ꯫ ꯉꯥꯏꯕꯤꯒꯦ ꯃꯤꯀꯨꯞ ꯑꯃꯇꯪ꯫ ꯌꯥꯝ ꯐꯖꯩꯌꯦ꯫ Hi everyone, welcome back to our channel, B2 Art ꯋꯥꯔꯛꯄꯨ ꯅꯨꯡꯁꯤꯕꯤꯅ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯈꯣꯏ ꯉꯁꯤ ꯑꯩꯈꯣꯏꯅ ꯎꯅꯖꯒꯗꯧꯔꯤꯕ ꯑꯁꯤ ꯂꯝꯗꯝ ꯑꯁꯤꯒꯤ ꯃꯌꯥꯝꯅ ꯁꯛꯈꯪꯅꯔꯕ ꯁꯩꯁꯛꯄꯤ ꯁꯪꯒꯤꯇꯥꯅꯤ꯫ ꯁꯪꯒꯤꯇꯥꯗ ꯑꯩꯈꯣꯏ B2 art ꯋꯥꯔꯛꯀꯤ ꯃꯐꯝꯗꯒꯤ ꯒꯤꯐ ꯇꯨ ꯍꯥꯏꯔꯤꯕ ꯄ꯭ꯔꯣꯒ꯭ꯔꯥꯝꯁꯤꯒꯤ ꯃꯈꯥꯗ ꯄꯦꯟꯇꯤꯡ ꯑꯃ ꯒꯤꯐ ꯇꯧꯕ ꯂꯥꯛꯆꯕꯅꯤ꯫ ꯁꯤꯗ ꯇꯧꯔꯤꯁꯦ꯫ Thank you. Thank you, ꯆꯦ꯫ ꯗꯗꯥ ꯕꯨꯡꯉꯣ ꯔꯥꯖ, ꯌꯥꯝ ꯐꯖꯩꯌꯦ ꯄꯦꯟꯁꯦ꯫ ꯌꯥꯝ ꯐꯖꯅ ꯌꯦꯛꯄꯤꯌꯦ꯫ Thank you. ꯃꯈꯥ ꯇꯥꯔꯛꯄ ꯑꯣꯏꯅ ꯀꯣꯏꯁꯟ ꯑꯃ ꯑꯩꯅ ꯍꯪꯖꯒꯦꯕꯀꯣ꯫ ꯑꯗꯣ ꯍꯧꯔꯛꯄꯒꯤꯁꯤꯗ ꯁꯪꯒꯤꯇꯥꯒꯤ ꯏꯟꯇ꯭ꯔꯣꯗꯛꯁꯟ ꯃꯆꯥ ꯑꯃꯇ ꯊꯝꯕꯤꯌꯨ꯫ ꯈꯨꯔꯨꯝꯖꯔꯤ ꯃꯌꯥꯝ ꯄꯨꯝꯅꯃꯛꯄꯨ꯫ ꯑꯩꯒꯤ ꯃꯤꯡ ꯆꯤꯡꯈꯥꯝ ꯁꯪꯒꯤꯇꯥ, ꯑꯩꯕꯨ ꯄꯣꯛꯄꯤꯕ ꯕꯕꯥꯒꯤ ꯃꯤꯡꯅ ꯆꯤꯡꯈꯥꯝ ꯊꯣꯏꯕ ꯁꯤꯡ, ꯑꯃꯗꯤ ꯑꯩꯕꯨ ꯄꯣꯛꯄꯤꯕ ꯏꯃꯥꯒꯤ ꯃꯤꯡꯅ ꯆꯤꯡꯈꯥꯝ ꯔꯦꯅꯨꯕꯂꯥ ꯗꯦꯕꯤ꯫ ꯑꯩ ꯊꯣꯡꯖꯤ ꯄꯥꯔꯠ 2 ꯃꯣꯏꯔꯥꯡꯈꯣꯡꯗꯒꯤꯅꯤ꯫ ꯏꯆꯤꯜ ꯏꯅꯥꯎ ꯀꯌꯥ ꯁꯨꯒꯦ? ꯑꯩꯈꯣꯏ ꯏꯆꯤꯜ ꯏꯅꯥꯎ ꯃꯔꯤ, ꯗꯗꯥꯅ ꯈ꯭ꯋꯥꯏ ꯑꯍꯟ, ꯑꯗꯨꯒ ꯃꯈꯥ ꯇꯥꯕꯈꯩꯅ ꯅꯨꯄꯤ ꯉꯥꯛꯇꯅꯤ꯫ ꯑꯗꯣ ꯑꯩꯅ ꯇꯥꯖꯕꯗꯀꯣ, ꯁꯪꯒꯤꯇꯥꯒꯤ ꯁꯪꯒꯤꯇꯥ ꯍꯥꯏꯕ ꯑꯃꯒ ꯆꯦꯅꯥꯎ ꯍꯥꯏꯕ ꯑꯃꯒ ꯂꯩꯕ꯫ ꯑꯗꯣ ꯁꯪꯒꯤꯇꯥ ꯍꯥꯏꯁꯤꯅ ꯀꯅꯥꯅ ꯊꯣꯟꯕꯤꯕꯅꯣ, ꯑꯗꯨꯒ ꯆꯦꯅꯥꯎ ꯍꯥꯏꯁꯤꯅ ꯀꯅꯥꯅ ꯊꯣꯟꯕꯤꯕꯅꯣ? ꯑꯩꯅ ꯃꯃꯥꯗ ꯍꯪꯕꯗ ꯑꯩꯒꯤ ꯃꯤꯡ ꯁꯪꯒꯤꯇꯥ ꯍꯥꯏꯁꯦ ꯕꯨꯕꯣꯛ, ꯑꯩꯈꯣꯏ ꯕꯕꯥ ꯊꯣꯛꯄ ꯃꯃꯥ, ꯕꯨꯕꯣꯛꯁꯦ ꯁꯤꯅ ꯊꯣꯟꯕꯤꯔꯝꯕꯅꯦ ꯍꯥꯏ꯫ ꯑꯗꯣ ꯆꯦꯅꯥꯎꯁꯤꯗꯤ ꯁꯨꯝ ꯅꯣꯔꯃꯦꯜꯂꯤ ꯌꯨꯝꯗ ꯃꯌꯥꯝꯅ ꯀꯧꯕꯅꯦ꯫ ꯑꯗꯣ ꯅꯅꯥꯎ ꯅꯅꯥꯎꯅ ꯁꯨꯝ ꯀꯧꯕ ꯃꯃꯥ ꯍꯣꯏꯅ꯫ ꯑꯗꯣ ꯑꯩꯒꯤ ꯏꯈꯥ ꯊꯥꯕ ꯏꯅꯥꯎꯁꯤꯡꯅ ꯆꯦꯅꯥꯎ ꯑꯣꯏꯅ ꯀꯧꯕ, ꯑꯗꯨꯗꯒꯤ ꯁꯨꯝ ꯆꯠꯈꯤꯕꯅꯤ ꯆꯦꯅꯥꯎ ꯆꯦꯅꯥꯎ꯫ ꯑꯗꯣ ꯃꯈꯥ ꯇꯥꯔꯛꯄꯁꯦ ꯀꯩꯅꯣ, ꯁꯪꯒꯤꯇꯥꯅꯀꯣ, ꯈ꯭ꯋꯥꯏꯗꯒꯤ ꯏꯍꯥꯟ ꯍꯥꯟꯅ ꯁ꯭ꯇꯦꯖ ꯄꯔꯐꯣꯔꯝ ꯇꯧꯈꯤꯕꯁꯦ ꯀꯔꯤ ꯂꯝꯗ ꯑꯣꯏꯕꯤꯒꯦ, ꯑꯗꯨꯒ ꯀꯔꯝꯕ ꯏꯁꯩꯅ ꯏꯍꯥꯟ ꯍꯥꯟꯅ ꯁꯛꯄꯤꯈꯤꯕꯅꯣ? ꯏꯍꯥꯟ ꯍꯥꯟꯅ ꯁ꯭ꯇꯦꯖ ꯄꯔꯐꯣꯔꯃꯦꯟꯁ ꯇꯧꯕꯒꯤ ꯑꯣꯏꯔꯒꯗꯤ, ꯑꯩꯅ ꯀ꯭ꯂꯥꯁ ꯀꯌꯥꯃꯨꯛ ꯑꯣꯏꯗꯣꯏꯅꯣ ꯈꯪꯗꯦ꯫ ꯑꯩꯅ ꯀꯦꯊꯂꯤꯛ ꯁ꯭ꯀꯨꯜꯗ ꯄꯦꯔꯦꯟꯁ ꯗꯦ ꯅꯨꯃꯤꯠꯇ ꯂꯩꯕꯥꯛ ꯅꯤꯡꯕ ꯏꯁꯩ ꯑꯃ ꯁꯛꯄꯅꯦ꯫ ꯑꯩꯒꯤ ꯏꯕꯨꯡ ꯑꯃꯒ ꯑꯅꯤ ꯄꯨꯟꯅ ꯁꯛꯃꯤꯟꯅꯕꯅꯦ꯫ ꯑꯗꯨ ꯏꯁꯩꯗꯨꯗꯤ ꯃꯅꯤꯄꯨꯔ ꯀꯧꯕꯤ ꯄꯂꯦꯝ ꯁꯛꯍꯦꯟꯕꯤ ꯇꯧꯕ ꯏꯁꯩꯗꯣ ꯑꯗꯨꯗꯣ ꯑꯣꯏꯅ ꯁꯛꯑꯦ꯫ ꯑꯗꯣ ꯁꯪꯒꯤꯇꯥꯁꯦ, ꯍꯥꯏꯗꯤ ꯆꯥꯛ ꯏꯟꯖꯥꯡ ꯊꯣꯡꯕꯁꯦ ꯍꯩꯕꯤꯕ꯭ꯔꯥ? ꯍꯩ ꯇꯥꯔꯒꯗꯤ ꯀꯔꯝꯕ ꯏꯟꯖꯥꯡꯅ ꯄꯥꯝꯅ ꯁꯨꯝ ꯊꯣꯡꯒꯦ? ꯆꯥꯛ ꯏꯟꯖꯥꯡ ꯊꯣꯡꯕꯗꯤ ꯑꯗꯨꯝꯗꯤ ꯍꯩ, ꯑꯗꯨꯕꯨ ꯌꯥꯝ ꯇꯣꯏꯅ ꯊꯣꯡꯕꯗꯤ ꯃꯇꯝ ꯀꯥ ꯍꯦꯟꯅ ꯀꯩꯅꯣ ꯇꯧꯗꯕꯅꯤꯅ ꯐꯪꯗꯦ꯫ ꯀꯣꯂꯦꯖ ꯑꯃꯨꯛ ꯆꯠꯅ ꯍꯣꯠꯅ, ꯑꯗꯩ ꯍꯜꯂꯛꯑꯒ ꯑꯃꯨꯛ ꯂꯣꯏꯁꯤꯜꯂꯒ ꯑꯃꯨꯛ ꯏꯁꯩ ꯑꯃꯨꯛ ꯆꯠꯅ ꯍꯣꯠꯅ ꯇꯧꯕꯅꯤꯅ, ꯆꯥꯛ ꯏꯟꯖꯥꯡ ꯊꯣꯡꯕꯁꯦ ꯍꯩꯗꯤ ꯍꯩ, ꯑꯗꯨ ꯊꯣꯡꯕꯅ ꯑꯗꯨꯝ ꯅꯨꯡꯇꯤꯒꯤ ꯅꯣꯔꯃꯦꯜ ꯊꯣꯡꯕ, ꯏꯔꯣꯟꯕ, ꯑꯗꯒꯤ ꯀꯥꯡꯁꯣꯏ, ꯊꯥꯎ ꯉꯧꯔ ꯊꯣꯡꯕ, ꯑꯗꯨꯗꯤ ꯑꯗꯨꯝ ꯍꯩ꯫ ꯁ꯭ꯄꯦꯁꯦꯜ ꯑꯣꯏꯕ ꯎꯇꯤꯒꯨꯝꯕꯗꯤ ꯍꯩꯇꯦ? ꯑꯗꯨ ꯊꯣꯡꯗꯤ ꯊꯣꯡꯉꯦ, ꯇꯝꯃꯦꯀꯣ꯫ ꯃꯃꯥꯅ ꯇꯥꯛꯄꯤꯕ꯫ ꯅꯣꯡꯃꯈꯛ ꯊꯣꯡꯈ꯭ꯔꯦ, ꯑꯗꯨꯒꯤ ꯃꯇꯨꯡ ꯊꯣꯡꯗ꯭ꯔꯦ ꯑꯃꯨꯛ꯫ ꯃꯇꯝ ꯃꯥꯡꯍꯟꯕꯒꯤ꯫ ꯃꯊꯪꯁꯤ ꯀꯩꯅꯣꯗ, ꯁꯪꯒꯤꯇꯥꯅ ꯉꯁꯤꯒꯤ ꯂꯝꯁꯤꯗ ꯆꯪꯉꯛꯄꯁꯦ, ꯉꯁꯤ ꯃꯌꯥꯝꯅ ꯁꯛꯈꯪꯅꯔꯤꯁꯦ, ꯁꯤꯁꯤꯒꯤ ꯂꯥꯏꯟꯁꯤꯗ ꯆꯪꯉꯛꯄꯗ ꯈ꯭ꯋꯥꯏꯗꯒꯤ ꯍꯥꯏꯗꯤ ꯃꯇꯦꯡ ꯄꯥꯡꯕꯤꯈꯤꯕ, ꯑꯣꯏꯊꯣꯛꯄꯤꯈꯤꯕꯁꯦ ꯀꯅꯥ ꯑꯣꯏꯕꯒꯦ? ꯑꯗꯨꯒ ꯀ꯭ꯔꯦꯗꯤꯠꯁꯦ ꯀꯅꯥꯗ ꯄꯤꯕꯤꯅꯤꯡꯉꯤ? ꯑꯗꯨ ꯀꯩ ꯋꯥꯍꯩ ꯊꯝꯕꯤꯅꯤꯡꯉꯤ? ꯑꯩꯅ ꯁꯤꯒꯤ ꯂꯝꯁꯤꯗ ꯆꯪꯉꯛꯄꯁꯦ ꯈ꯭ꯋꯥꯏ ꯏꯍꯥꯟ ꯍꯥꯟꯅ ꯏꯃꯥꯅ ꯄꯨꯁꯤꯟꯕꯤꯕꯅꯦ꯫ ꯑꯗꯨꯒ ꯑꯩꯈꯣꯏꯒꯤ ꯂꯩꯀꯥꯏ ꯊꯪꯅꯕ ꯍꯥꯏꯇꯥꯔꯦ, ꯅꯤꯉꯣꯝꯕꯝ ꯂꯂꯤꯠ, ꯀꯀꯥ ꯅꯤꯉꯣꯝꯕꯝ ꯂꯂꯤꯠꯁꯦ ꯌꯥꯝꯅ ꯍꯣꯠꯅꯕꯤꯌꯦ ꯑꯩꯒꯤꯅꯦ ꯍꯥꯏꯕꯗ꯫ ꯑꯗꯒꯤ ꯑꯩꯒꯤ ꯏꯆꯦꯒꯤ ꯅꯨꯄꯥ ꯏꯇꯩ ꯍꯥꯏꯕꯗꯣ, ꯑꯗꯨꯗꯨꯁꯨ ꯖꯣꯟ ꯃꯉꯥꯡ, ꯑꯗꯨ ꯃꯈꯣꯏ ꯑꯃꯗꯤ ꯑꯩꯒꯤ ꯏꯃꯥ ꯕꯕꯥ, ꯑꯩꯕꯨ ꯇꯥꯛꯄꯤ ꯇꯝꯕꯤꯔꯛꯄ ꯑꯣꯖꯥ ꯒꯨꯔꯨ ꯈ꯭ꯋꯥꯏ ꯄꯨꯝꯅꯃꯛꯁꯤꯗ ꯀ꯭ꯔꯦꯗꯤꯠ ꯄꯤꯖꯒꯦ꯫ ꯑꯗꯣ ꯍꯧꯖꯤꯛ ꯁꯪꯒꯤꯇꯥꯁꯦ ꯀꯩꯅꯣ ꯇꯧꯋꯦ, ꯏꯁꯩꯁꯦ ꯀꯌꯥꯃꯨꯛ ꯁꯛꯄꯅꯣ? ꯆꯥꯎꯔꯥꯛꯅ ꯀꯌꯥꯃꯨꯛ ꯑꯣꯏꯕꯤꯔꯒꯦ? ꯏꯁꯩ ꯀꯌꯥꯃꯨꯛ ꯁꯛꯄꯤꯔꯒꯦ? ꯆꯥꯎꯔꯥꯛꯅ ꯐꯣꯡꯈꯤꯕꯗ 15 ꯄ꯭ꯂꯁꯇꯤ ꯍꯦꯜꯂꯦ꯫ ꯑꯗꯨꯒ ꯐꯣꯡꯗ꯭ꯔꯤꯕꯗꯤ ꯃꯅꯨꯡꯗ ꯃꯌꯥꯝ ꯂꯩꯔꯤ꯫ ꯑꯗꯨꯗꯤ ꯃꯁꯤꯡꯗꯨꯗꯤ ꯍꯥꯏꯕ ꯑꯗꯣ ꯉꯁꯤ ꯁꯪꯒꯤꯇꯥ ꯎꯅꯕꯒꯤ ꯇꯥꯟꯖꯥ ꯄꯤꯖꯔꯒ ꯑꯩꯅ ꯌꯥꯝ ꯄꯥꯝꯖꯕ ꯏꯁꯩ ꯑꯃ ꯂꯩꯕꯀꯣ, ꯑꯃ ꯂꯤꯔ ꯂꯤꯔ ꯐꯖꯕ ꯍꯥꯏꯕꯗꯣ꯫ ꯑꯩ ꯏꯕꯨꯡꯉꯣ ꯑꯃꯈꯛꯅꯁꯨ ꯌꯥꯝ ꯄꯥꯝꯖꯕ, ꯑꯗꯣ ꯃꯉꯣꯟꯗ ꯗꯦꯗꯤꯀꯦꯠ ꯇꯧꯕ ꯑꯣꯏꯅ ꯑꯗꯨꯒꯤ ꯃꯇꯦꯛꯇꯨꯗ ꯉꯥꯡꯕꯤꯌꯨ ꯏꯁꯩ꯫ ꯑꯗꯨꯗꯤ ꯏꯕꯨꯡ ꯃꯃꯤꯡꯗꯣ ꯍꯥꯏꯔꯣꯏꯗ꯭ꯔꯣ? ꯏꯕꯨꯡ ꯃꯃꯤꯡꯗꯨꯗꯤ ꯍꯥꯏꯔꯣꯏ꯫ ꯃꯥꯅ ꯌꯥꯝ ꯄꯥꯝꯖꯕ ꯑꯗꯨꯝ ꯉꯪꯕ ꯍꯥꯏꯇꯥꯔꯦ, ꯂꯤꯔ ꯂꯤꯔ ꯐꯖꯕꯁꯦ꯫ ꯑꯗꯨ ꯑꯩ ꯌꯥꯝ ꯉꯁꯤ ꯎꯅꯕꯒꯤ ꯇꯥꯟꯖꯥ ꯂꯧꯖꯔꯒ ꯑꯗꯨ ꯃꯇꯦꯛ ꯈꯛꯇꯪ꯫ ꯁꯛꯀꯦ꯫ ꯏꯁꯩꯁꯤ ꯗꯗꯥ ꯁꯣꯔꯤ ꯁꯦꯟꯖꯝ, ꯅꯨꯡꯁꯤꯔꯕ ꯏꯕꯨꯡ, ꯃ꯭ꯌꯨꯖꯤꯛ ꯗꯥꯏꯔꯦꯛꯇꯔꯁꯨ, ꯁꯤꯡꯒꯔꯁꯨ ꯑꯣꯏꯕ ꯏꯕꯨꯡꯁꯤꯒ ꯂꯣꯏꯅꯅ ꯁꯛꯃꯤꯟꯅꯖꯕꯅꯤ꯫ ꯗꯗꯥ ꯔꯥꯍꯨꯜꯗꯨꯅ ꯃ꯭ꯌꯨꯖꯤꯛ ꯗꯥꯏꯔꯦꯛꯁꯟ ꯄꯤꯕꯅꯤ꯫ ꯃꯇꯦꯛ ꯑꯃ ꯈꯛꯇ ꯇꯝꯖꯒꯦ꯫ ꯗꯗꯥ ꯁꯣꯔꯤꯁꯨ ꯁꯛꯑꯒꯦꯀꯣ꯫ ꯍꯣꯏ, ꯍꯣꯏ꯫ ꯁꯣꯏꯅꯤ꯫ ꯂꯤꯔ ꯂꯤꯔ ꯐꯖꯕꯁꯤ ꯑꯩ ꯈꯛꯇꯅꯤ, ꯀꯨꯏꯔ ꯀꯨꯏꯔ ꯅꯝꯊꯣꯛꯄꯁꯨ ꯑꯩꯗꯅꯤ, ꯅꯨꯡꯁꯤ ꯃꯥꯏꯊꯣꯡ ꯐꯪꯖꯕꯁꯨ ꯑꯩ ꯈꯛꯇꯅꯤ, ꯊꯃꯣꯏ ꯃꯄꯥ ꯆꯨꯝꯕꯁꯨ ꯑꯩ ꯈꯛꯇꯅꯤ, ꯐꯖꯕꯤ ꯂꯥꯛꯇꯩ ꯉꯥꯛꯇꯅꯤ, ꯂꯥꯏꯕꯛ ꯐꯕ ꯃꯆꯥꯅꯤ꯫ ꯊꯃꯣꯏ ꯃꯥꯏꯈꯨꯝ ꯍꯥꯡꯗꯣꯛꯇꯗꯨꯅ ꯅꯪꯕꯨ ꯂꯥꯛꯄ ꯉꯥꯏꯔꯝꯂꯤꯕꯅꯤ꯫ ꯂꯥꯏꯕꯛ ꯐꯔꯤꯁꯦ ꯑꯩꯁꯨ ꯑꯃꯅꯤ, ꯀꯩꯅꯕꯨ ꯂꯣꯜꯂꯨꯒꯦ ꯈꯧꯔꯥꯡꯅ ꯉꯥꯏꯔꯤ ꯑꯩ꯫ ꯈꯣꯟꯖꯦꯜ ꯊꯣꯛꯅ ꯍꯥꯏꯖꯧ, ꯅꯨꯡꯁꯤ ꯍꯥꯟꯅ ꯍꯥꯏꯖꯧ, ꯅꯃꯥꯏꯗꯣ ꯁꯣꯜꯂꯨ, ꯏꯀꯥꯏꯕ ꯊꯥꯗꯣꯛꯂꯣ, ꯋꯥꯅ ꯉꯥꯏꯖꯃꯟ ꯑꯩꯕꯨ ꯐꯪꯍꯟꯕꯤꯌꯨ, ꯑꯔꯦꯝꯕꯗ ꯅꯪ ꯇꯛꯁꯤ ꯁꯣꯟꯖꯅꯤ ꯈꯟꯊꯔꯣ, ꯅꯪꯕꯨ ꯈꯜꯍꯧꯔꯣ꯫ ꯉꯥꯏꯕꯤꯒꯦ ꯃꯤꯀꯨꯞ ꯑꯃꯇꯪ꯫ ꯌꯥꯝ ꯐꯖꯩꯌꯦ꯫ ꯗꯗꯥꯒ ꯇꯥꯔꯁꯨ ꯌꯥꯝ ꯍꯔꯥꯎꯖꯔꯝꯅꯤ꯫ ꯃꯈꯥ ꯇꯥꯕꯁꯤꯗꯤ ꯀꯩꯅꯣ ꯇꯧꯋꯦ, ꯁꯪꯒꯤꯇꯥꯒꯤ ꯄꯨꯟꯁꯤꯗ ꯇꯧꯒꯦꯗꯤ ꯈꯟꯖꯈꯤꯕ, ꯍꯣꯏ꯫ ꯑꯗꯨꯒ ꯄꯥꯡꯊꯣꯛꯄꯗꯤ ꯉꯝꯗ꯭ꯔꯤꯕ ꯊꯕꯛꯀꯨꯝꯕ ꯂꯩꯕꯤꯕ꯭ꯔꯥ ꯀꯔꯤ ꯂꯩ? ꯑꯗꯨꯗꯤ ꯌꯥꯝ ꯂꯩꯌꯦ꯫ ꯑꯃꯈꯛꯇꯪ ꯍꯥꯏꯕꯤꯌꯨ꯫ ꯇꯧꯒꯦꯅꯗꯤ ꯈꯟꯕꯀꯣ꯫ ꯁꯨꯝ ꯑꯩ ꯃ꯭ꯌꯨꯖꯤꯀꯦꯜ ꯂꯥꯏꯟꯁꯦ ꯁꯨꯝ ꯍꯥꯏꯔꯒꯦꯀꯣ꯫ ꯇꯧꯒꯦ ꯈꯟꯕꯗꯤ ꯃꯌꯥꯝ ꯂꯩ꯫ ꯑꯩꯕꯨ ꯅꯨꯡꯁꯤꯕꯤꯗꯅ ꯑꯩꯕꯨ ꯁꯤ ꯌꯧꯅꯕ ꯊꯥꯡꯒꯠꯄꯤꯔꯛꯏꯕ ꯃꯌꯥꯝꯁꯤꯒꯤ ꯀꯣ, ꯑꯩꯅ ꯉꯝꯖꯕ ꯊꯥꯛꯇ ꯃꯌꯥꯝꯁꯤꯒꯤ ꯑꯩꯅ ꯉꯝꯖꯕ ꯊꯥꯛꯇ ꯀꯔꯤꯒꯨꯝꯕ ꯈꯔꯗꯤ ꯇꯧꯖꯒꯦ ꯍꯥꯏꯅ ꯈꯜꯂꯦ꯫ ꯑꯗꯣ ꯁꯤ ꯄꯣꯠ ꯑꯗꯨꯝ ꯁꯤꯀ꯭ꯔꯦꯠ ꯊꯝꯃꯒꯦ꯫ ꯃꯌꯥꯝꯗꯒꯤ ꯁꯄꯣꯔꯠ ꯃꯌꯥꯝꯗꯨꯅ ꯑꯩ ꯅꯣꯡꯃꯗꯤ ꯃꯌꯥꯝꯗ ꯁꯣꯏꯗꯅ ꯈꯨꯠꯁꯤꯟꯅꯕ ꯉꯝꯖꯒꯦ꯫ ꯁꯣꯏꯕꯤꯌꯣ꯫ ꯑꯗꯨꯒ ꯃꯊꯪꯒꯤꯁꯤꯅ ꯁꯪꯒꯤꯇꯥꯁꯦ ꯚꯤꯗꯤꯑꯣ ꯑꯦꯜꯕꯝꯗꯕꯨꯗꯤ ꯎꯖꯈ꯭ꯔꯦꯕꯀꯣ, ꯑꯃꯅꯤꯗꯤ ꯎꯈ꯭ꯔꯦ ꯑꯩꯅ꯫ ꯑꯗꯨꯒ ꯑꯗꯨ ꯅꯠꯇꯕꯗ ꯐꯤꯂꯝꯒꯤ ꯂꯥꯏꯟꯗ ꯆꯪꯕꯤꯅꯤꯡꯕ ꯂꯩꯕ꯭ꯔꯥ? ꯈꯪꯕ ꯀꯥꯏꯅ꯫ ꯑꯗꯨ ꯍꯧꯖꯤꯛꯐꯥꯎꯒꯤ ꯑꯣꯏꯅꯗꯤ ꯐꯤꯂꯝꯒꯤ ꯑꯣꯏꯅ, ꯐꯤꯂꯝꯒꯤ ꯑꯦꯛꯇ꯭ꯔꯦꯁ ꯑꯣꯏꯅ ꯑꯗꯨꯃꯥꯏꯅ ꯑꯦꯛ ꯇꯧꯒꯦ ꯍꯥꯏꯕ ꯋꯥꯈꯜꯂꯣꯟꯗꯤ ꯂꯩꯇꯕꯀꯣ꯫ ꯇꯁꯦꯡꯅ ꯑꯩꯒꯤ ꯏꯁꯥꯒꯤ ꯁꯨꯝ ꯃ꯭ꯌꯨꯖꯤꯀꯦꯜ ꯀꯩꯅꯣ ꯂꯥꯏꯟꯁꯤꯗꯀꯣ ꯑꯩꯅ ꯏꯁꯩ ꯑꯃ ꯁꯛꯑꯒꯁꯨ ꯑꯩ ꯏꯁꯥꯒꯤ ꯏꯁꯩꯗꯨꯕꯨ ꯁꯛꯇꯥꯗꯅꯕ ꯑꯗꯨꯃꯥꯏꯅ ꯚꯤꯗꯤꯑꯣꯗꯨꯗ ꯑꯦꯛ ꯇꯧꯕ ꯅꯠꯇꯅ ꯐꯤꯂꯝꯒꯤ ꯑꯣꯏꯅ ꯄꯨꯔꯥ ꯑꯗꯨꯃꯥꯏꯅ ꯇꯧꯒꯦ ꯍꯥꯏꯕꯗꯤ ꯍꯧꯖꯤꯛꯐꯥꯎꯒꯤꯗꯤ ꯑꯁꯥ ꯂꯩꯇꯦ꯫ ꯍꯧꯖꯤꯛꯁꯦ ꯁꯪꯒꯤꯇꯥꯒꯤ ꯑꯅꯧꯕ ꯄ꯭ꯔꯣꯖꯦꯛ ꯀꯩꯀꯩ ꯂꯩꯒꯦ? ꯑꯅꯧꯕꯁꯤ ꯕꯤꯍꯥꯏꯟ ꯗ ꯁꯤꯟ ꯃꯌꯥꯝ ꯂꯩꯌꯦ꯫ ꯀꯩꯅꯣ, ꯚꯤꯗꯤꯑꯣ ꯑꯦꯜꯕꯝꯁꯨ ꯂꯩꯕ꯭ꯔꯥ? ꯚꯤꯗꯤꯑꯣ ꯑꯦꯜꯕꯝꯁꯨ ꯂꯩ꯫ ꯑꯗꯒꯤ ꯐꯤꯂꯝꯒꯤꯁꯨ ꯄꯨꯊꯣꯛꯀꯗꯕꯀꯣ꯫ ꯑꯗꯒꯤ ꯄ꯭ꯔꯣꯖꯦꯛꯇꯣ ꯂꯣꯏꯅꯃꯛ ꯅꯝꯃꯒ ꯁꯨꯇꯤꯡ ꯇꯧꯔꯒ ꯂꯩꯕ, ꯑꯗꯒꯤ ꯏꯁꯩꯗ ꯑꯣꯏꯔꯒꯁꯨ ꯔꯦꯀꯣꯔꯗꯤꯡ ꯇꯧꯔꯒ ꯃꯥꯁꯇꯔ ꯁꯥꯔꯒ ꯂꯩꯕ ꯑꯗꯨꯃꯥꯏꯅ ꯑꯌꯥꯝꯕ ꯂꯩ꯫ ꯑꯗꯣ ꯃꯊꯪꯒꯤꯁꯦ ꯀꯩꯅꯣ, ꯁꯪꯒꯤꯇꯥꯒꯤ ꯀꯩꯅꯣꯗ, ꯑꯗ ꯏꯁꯩ ꯍꯥꯏꯕꯁꯤꯒꯅꯦ, ꯃꯤꯑꯣꯏꯕꯒꯤ ꯄꯨꯟꯁꯤꯁꯦ, ꯁꯤꯁꯤꯒ ꯀꯌꯥꯃꯨꯛ ꯌꯥꯝꯅ ꯅꯛꯅꯩ ꯍꯥꯏꯅ ꯈꯟꯕꯤꯕꯒꯦ? ꯁꯤꯗꯤ ꯇꯠꯅꯕ ꯊꯥꯅꯕ ꯌꯥꯗꯕ, ꯃꯤ ꯑꯃꯅ ꯍꯤꯡꯕꯗ ꯆꯪꯗ꯭ꯔꯕ ꯌꯥꯗꯕꯅꯤ ꯍꯥꯏꯅ ꯊꯝꯖꯒꯦ꯫ ꯃꯤ ꯑꯃꯅ ꯂꯩꯔꯦ, ꯃꯤ ꯑꯃꯅ ꯍꯤꯡꯕꯗ ꯆꯪꯕ, ꯍꯥꯏꯗꯤ ꯑꯋꯥ ꯑꯅꯥ ꯍꯥꯏꯁꯤꯗ ꯏꯁꯩ ꯑꯁꯦ ꯑꯗꯨꯝ ꯈꯣꯡꯂꯣꯏꯅꯔꯒ ꯑꯗꯨꯝ ꯂꯩꯔꯕꯅꯤ ꯍꯥꯏꯅ ꯊꯝꯖꯒꯦ꯫ ꯂꯣꯏꯁꯤꯜꯂꯛꯄꯁꯤꯗ ꯁꯪꯒꯤꯇꯥꯅ ꯍꯥꯏꯗꯤ ꯃꯅꯤꯄꯨꯔꯒꯤ ꯃꯤꯌꯥꯝꯗ ꯄꯤꯕꯤꯅꯤꯡꯕ ꯃꯦꯁꯦꯖ ꯂꯩꯗꯅ, ꯑꯗꯨꯒꯨꯝꯕ ꯑꯃꯈꯛꯇꯪ ꯊꯝꯕꯤꯌꯨ꯫ ꯃꯌꯥꯝꯗ ꯃꯆꯟ ꯑꯃꯒꯤ ꯁꯥꯏꯠꯇꯒꯤ ꯄꯤꯖꯕ ꯃꯦꯁꯦꯖ ꯅꯠꯇ꯭ꯔꯒ ꯁꯖꯦꯁꯟ ꯃꯌꯥꯝꯗ ꯊꯝꯖꯒꯦ꯫ ꯍꯧꯖꯤꯛ ꯍꯧꯖꯤꯛꯀꯤ ꯐꯣꯡ ꯐꯣꯡ ꯁꯥꯔꯒ ꯂꯩꯔꯤꯕ ꯃꯩꯇꯩ ꯑꯩꯈꯣꯏꯒꯤ ꯃꯨꯠꯂꯛꯑꯒꯗꯕ, ꯃꯨꯠꯊꯔꯛꯏꯕ ꯄꯣꯠꯁꯤꯗꯀꯣ, ꯋꯥꯈꯜ ꯃꯌꯥꯝꯅ ꯃꯨꯟꯅ ꯈꯟꯊꯕꯤꯔꯒ ꯑꯩꯈꯣꯏ ꯃꯨꯠꯀꯗꯧꯔꯕ ꯖꯥꯇꯤ ꯑꯣꯔ ꯃꯨꯠꯊꯔꯛꯀꯗꯧꯔꯕ ꯄꯣꯠꯁꯤꯗꯒꯤ ꯀꯜꯍꯧꯁꯤ, ꯑꯗꯨꯒ ꯅꯤꯁꯥꯗꯒꯤ ꯂꯥꯞꯅ ꯂꯩꯕꯤꯌꯨ, ꯑꯗꯨꯒ ꯇꯨꯡꯒꯤ ꯍꯧꯔꯛꯂꯤꯕ ꯄꯨꯟꯁꯤ, ꯇꯨꯡꯒꯤ ꯍꯧꯔꯛꯀꯗꯧꯔꯤꯕ ꯅꯍꯥꯔꯣꯜꯁꯤꯡꯗ ꯑꯐꯕ ꯑꯦꯗꯚꯥꯏꯁ ꯄꯤꯕꯤꯗꯨꯅ ꯇꯨꯡꯒꯤꯗꯃꯛꯇ ꯌꯥꯝꯅ ꯑꯁꯥ ꯆꯥꯎꯕ ꯃꯅꯤꯄꯨꯔ ꯑꯃ ꯑꯣꯏꯍꯟꯅꯕ ꯍꯣꯠꯅꯃꯤꯟꯅꯁꯤ ꯍꯥꯏꯅ ꯊꯝꯖꯒꯦ꯫ Thank you very much. ꯁꯤ ꯁꯪꯒꯤꯇꯥꯒꯤ ꯆꯤꯜꯂꯕ ꯃꯇꯝ ꯀꯌꯥ ꯑꯃ ꯀꯥꯏꯊꯣꯛꯄꯤꯔꯒ ꯑꯩꯈꯣꯏꯒꯤ ꯕꯤꯇꯨ ꯑꯥꯔꯠ ꯋꯥꯔꯛꯅ ꯄꯦꯟꯇꯤꯡ ꯑꯃ ꯒꯤꯐ ꯇꯧꯖꯕꯁꯦ ꯁꯤ ꯍꯔꯥꯎ ꯍꯔꯥꯎ ꯂꯧꯁꯤꯟꯖꯩ꯫ Thank you. ꯑꯩꯈꯣꯏꯒꯤ ꯄ꯭ꯔꯣꯒ꯭ꯔꯥꯝ ꯑ ꯒꯤꯐ ꯇꯨꯕꯨ ꯌꯦꯡꯕꯤꯔꯤꯕ ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ꯫ ꯑꯩꯈꯣꯏꯒꯤ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯒꯅꯨ꯫ ꯑꯩꯈꯣꯏꯒꯤ ꯆꯦꯅꯦꯜꯗꯤ ꯕꯤꯇꯨ ꯑꯥꯔꯠ ꯋꯥꯔꯛ꯫ ꯑꯗꯨꯒ ꯃꯊꯪ ꯇꯥꯕ ꯑꯦꯄꯤꯁꯣꯗꯇ ꯀꯅꯥ ꯑꯃꯨꯛ ꯎꯅꯍꯟꯅꯤꯡꯕꯒꯦ ꯍꯥꯏꯕꯗꯨ ꯀꯃꯦꯟꯇ ꯄꯤꯕꯤꯌꯨ꯫ ꯑꯇꯣꯞꯄ ꯋꯥ ꯍꯪꯅꯤꯡꯕ ꯂꯩꯔꯒꯁꯨ ꯏꯟꯁꯇꯥꯒ꯭ꯔꯥꯝꯒꯤ ꯊ꯭ꯔꯨꯗ ꯍꯪꯕꯤꯔꯛꯄ ꯌꯥꯒꯅꯤ꯫ ꯑꯩꯈꯣꯏꯒꯤ ꯏꯟꯁꯇꯥꯒ꯭ꯔꯥꯝꯁꯨ ꯕꯤꯇꯨ ꯑꯥꯔꯠ ꯋꯥꯔꯛ ꯍꯥꯏꯅ ꯂꯩꯖꯕꯅꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯌꯥꯒꯗ꯭ꯔꯣ? ꯑꯩꯈꯣꯏ ꯌꯥꯝ ꯍꯣꯡꯉꯦ꯫ ꯉꯥꯏꯈꯣ, ꯁꯤ ꯃꯔꯛ ꯊꯠꯂꯤꯉꯩ ꯀꯣꯏꯁꯟ ꯑꯃ ꯍꯪꯍꯧꯒꯦ꯫